ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯗ, ꯀꯥꯗꯥ ꯑꯃꯗꯤ ꯑꯦꯝꯁꯨꯅ ꯂꯨꯄꯥ ꯂꯥꯈ 1,20,000 ꯂꯣꯝꯒꯤ ꯈꯩꯅꯤ ꯐꯥꯔꯦ꯫ ꯍꯧꯖꯤꯛ ꯄꯥꯎ ꯁꯟꯗꯣꯛꯅ ꯄꯤꯖꯔꯤ꯫ ꯉꯁꯤ ꯑꯌꯨꯛ ꯄꯨꯡ 10:30ꯔꯣꯝ ꯇꯥꯕꯗ ꯀꯥꯗꯥ ꯍꯦꯗ ꯑꯣꯐꯤꯁ ꯑꯃꯗꯤ ꯑꯦꯝꯁꯨ ꯏꯝꯐꯥꯜ ꯏꯁ ꯗꯤꯁꯇ꯭ꯔꯤꯛ ꯀꯃꯤꯇꯤꯅ ꯎꯈ꯭ꯔꯨꯜꯗꯒꯤ ꯏꯝꯐꯥꯜ ꯇꯝꯅ ꯄꯨꯔꯛꯄ ꯂꯨꯄꯥ ꯂꯥꯈ 1,20,000 ꯂꯣꯝꯒꯤ ꯑꯣꯏꯒꯗꯕ ꯈꯩꯅꯤ ꯕꯣꯛꯁ 60 ꯐꯥꯔꯒ ꯗꯤꯄꯨꯇꯤ ꯐꯨꯗ ꯁꯦꯐꯇꯤ ꯀꯃꯤꯁꯅꯔꯗ ꯈꯨꯠꯁꯤꯟꯅꯈ꯭ꯔꯦ꯫ ꯈꯩꯅꯤ ꯑꯗꯨ ꯁꯟꯖꯣꯏ ꯀꯨꯃꯥꯔ, ꯑꯄꯣꯛꯄ ꯖꯣꯒꯦꯁꯣꯔ ꯀꯨꯃꯥꯔ ꯀꯧꯕ ꯕꯤꯍꯥꯔꯒꯤ ꯆꯣꯄ꯭ꯔꯥ ꯗꯤꯁꯇ꯭ꯔꯤꯛꯇꯒꯤ ꯍꯧꯖꯤꯛꯅ ꯃꯦꯖꯣꯔ ꯈꯨꯜꯗ ꯂꯩꯕ ꯃꯤꯑꯣꯏ ꯑꯃꯅ ꯎꯈ꯭ꯔꯨꯜꯗꯒꯤ ꯃꯤꯅꯤ ꯕꯁ ꯑꯃꯗ ꯄꯨꯔꯛꯄꯅꯤ꯫ ꯏꯝꯐꯥꯜ ꯎꯈ꯭ꯔꯨꯜ ꯂꯝꯕꯤꯒꯤ ꯁꯖꯤꯋꯥ ꯖꯦꯜ ꯂꯝꯈꯥꯏꯗꯒꯤ ꯇꯥꯇꯥ ꯑꯥꯏꯔꯤꯁ ꯑꯃꯗ ꯍꯥꯞꯂꯒ ꯄꯨꯔꯛꯄꯗ ꯆꯤꯡꯅꯕꯗ ꯀꯥꯗꯥ ꯗꯤꯁꯇ꯭ꯔꯤꯛ ꯍꯦꯗꯀ꯭ꯋꯥꯔꯇꯔ ꯑꯃꯗꯤ ꯑꯦꯝꯁꯨ ꯏꯝꯐꯥꯜ ꯏꯁ ꯗꯤꯁꯇ꯭ꯔꯤꯛ ꯀꯃꯤꯇꯤꯒꯤ ꯃꯤꯑꯣꯏꯁꯤꯡꯅ ꯆꯦꯛ ꯇꯧꯕꯗ ꯐꯥꯕꯅꯤ꯫ ꯄꯤꯁ ꯃꯁꯤꯡꯅ 32,400ꯅꯤ꯫ ꯐꯥꯔꯕ ꯄꯣꯠꯂꯝꯁꯤꯡ ꯑꯗꯨ ꯆꯥꯏꯊꯕꯤ ꯂꯩꯔꯛ ꯗꯦꯕꯂꯞꯃꯦꯟ ꯀꯃꯤꯇꯤ ꯀꯝ ꯂꯥꯏꯕ꯭ꯔꯦꯔꯤ ꯁꯦꯟꯇꯔꯗ ꯊꯝꯂꯕ ꯃꯇꯨꯡꯗ ꯗꯤꯄꯨꯇꯤ ꯐꯨꯗ ꯁꯦꯐꯇꯤ ꯀꯃꯤꯁꯅꯔ ꯇꯤ ꯕ꯭ꯔꯣꯖꯦꯟꯗ꯭ꯔꯣ ꯈꯥꯕ ꯑꯃꯗꯤ ꯑꯦꯗꯤꯁꯅꯦꯜ ꯐꯨꯗ ꯁꯦꯐꯇꯤ ꯀꯃꯤꯁꯅꯔ ꯃꯦꯝꯃꯗ ꯈꯨꯠꯁꯤꯟꯅꯈꯤ꯫ ꯄꯣꯠꯂꯝꯁꯤꯡ ꯑꯗꯨ ꯐꯥꯕꯒ ꯃꯔꯤ ꯂꯩꯅꯅ ꯀꯥꯗꯥꯒꯤ ꯖꯦꯅꯔꯦꯜ ꯁꯦꯀ꯭ꯔꯦꯇꯔꯤ ꯗꯤꯄꯥꯟꯖꯤꯠ ꯅꯤꯡꯊꯧꯖꯝꯅ ꯐꯣꯡꯗꯣꯔꯛꯄꯗ, ꯑꯥꯏꯟꯅ ꯊꯤꯡꯈ꯭ꯔꯕ ꯄꯣꯠꯂꯝꯁꯤꯡ ꯑꯁꯤ ꯐꯥꯅꯅꯕ ꯍꯣꯠꯅꯕꯗ ꯃꯤꯌꯥꯝꯅ ꯁꯔꯨꯛ ꯌꯥꯕꯤꯌꯨ, ꯗꯤꯁꯇ꯭ꯔꯤꯛ ꯈꯨꯗꯤꯡꯃꯛꯀꯤ ꯐꯨꯗ ꯁꯦꯐꯇꯤ ꯑꯣꯐꯤꯁꯔꯁꯤꯡꯅꯁꯨ ꯃꯌꯥꯏ ꯀꯥꯕ ꯆꯤꯟꯖꯥꯛ ꯊꯤꯡꯅꯅꯕ ꯗ꯭ꯔꯥꯏꯚ ꯆꯠꯊꯕꯤꯌꯨ, ꯇ꯭ꯔꯥꯟꯁꯄꯣꯔꯠ ꯑꯦꯖꯦꯟꯁꯤꯁꯤꯡꯅ ꯐꯠꯇꯕ ꯄꯣꯠꯂꯝꯁꯤꯡ ꯑꯁꯤ ꯄꯨꯊꯣꯛ ꯄꯨꯁꯤꯟ ꯇꯧꯕꯗ ꯄꯨꯛꯅꯤꯡ ꯊꯧꯒꯠꯄꯤꯒꯅꯨ ꯍꯥꯏꯈꯤ꯫ ꯃꯤꯌꯥꯝꯅꯁꯨ ꯑꯁꯤꯒꯨꯝꯕ ꯐꯠꯇꯦ ꯍꯥꯏꯔꯕ ꯈꯪꯉꯕ ꯃꯤꯌꯥꯝꯒꯤ ꯄꯨꯟꯁꯤꯗ ꯂꯥꯏꯅꯥ ꯇꯤꯟꯅꯥ ꯀꯌꯥꯃꯔꯨꯝ ꯊꯣꯛꯍꯟꯒꯗꯧꯔꯤꯕ ꯑꯁꯤꯒꯨꯝꯕ ꯄꯣꯠꯂꯝꯁꯤꯡ ꯑꯁꯤ ꯐꯥꯒꯠꯄꯗ ꯑꯆꯧꯕ ꯃꯇꯦꯡ ꯄꯥꯡꯕꯤꯌꯨ꯫ ꯇ꯭ꯔꯥꯟꯁꯄꯣꯔꯇꯔ ꯏꯆꯤꯜ ꯏꯅꯥꯎꯁꯤꯡꯅꯁꯨ ꯑꯁꯤꯒꯨꯝꯕ ꯃꯤꯌꯥꯝꯒꯤ ꯐꯠꯇꯕ ꯑꯁꯤꯒꯨꯝꯕ ꯃꯌꯥꯏ ꯀꯥꯕ ꯍꯤꯗꯥꯛ ꯃꯅꯥꯒꯤ ꯄꯣꯠꯂꯝꯁꯤꯡ ꯑꯁꯤ ꯃꯄꯥꯟꯗꯒꯤ ꯄꯨꯁꯤꯜꯂꯛꯄ ꯑꯗꯨꯒ ꯃꯅꯤꯄꯨꯔ ꯃꯅꯨꯡꯗ ꯄꯨꯊꯣꯛ ꯄꯨꯁꯤꯟ ꯇꯧꯕꯗ ꯑꯩꯈꯣꯏ ꯒꯥꯔꯤꯁꯤꯡꯅ ꯑꯋꯥꯕ ꯁꯣꯏꯗꯅꯃꯛꯀꯤ ꯇꯥꯒꯗꯧꯔꯤꯕꯅꯤ꯫ ꯃꯔꯝ ꯑꯗꯨꯅ ꯑꯁꯤꯒꯨꯝꯕꯁꯤꯡ ꯑꯁꯤꯁꯨ ꯃꯤꯌꯥꯝꯒꯤ ꯏꯟꯇꯔꯦꯁꯇ ꯇꯧꯕꯤꯗꯅꯕ ꯀꯥꯗꯥꯒꯤ ꯃꯥꯏꯀꯩꯗꯒꯤ ꯑꯄꯤꯜ ꯇꯧꯖꯔꯤ꯫ ꯗꯤꯄꯨꯇꯤ ꯐꯨꯗ ꯁꯦꯐꯇꯤ ꯀꯃꯤꯁꯅꯔ ꯇꯤ ꯕ꯭ꯔꯣꯖꯦꯟꯗ꯭ꯔꯣ ꯈꯥꯕꯅ ꯐꯥꯔꯕ ꯄꯣꯠꯂꯝꯁꯤꯡ ꯄꯨꯂꯤꯁꯀꯤ ꯃꯇꯦꯡꯒ ꯂꯣꯏꯅꯅ ꯑꯥꯏꯟꯒꯤ ꯑꯣꯏꯕ ꯂꯧꯈꯠꯐꯝ ꯊꯣꯛꯄ ꯊꯕꯛ ꯂꯧꯈꯠꯇꯨꯅ ꯆꯦꯟꯅꯕ ꯃꯤꯑꯣꯏꯁꯤꯡ ꯆꯩꯔꯥꯛ ꯄꯤꯒꯅꯤ꯫ ꯃꯤꯌꯥꯝꯅꯁꯨ ꯑꯁꯤꯒꯨꯝꯕ ꯐꯠꯇꯕ ꯄꯣꯠꯂꯝꯁꯤꯡ ꯊꯤꯡꯅꯕ ꯍꯣꯠꯅꯕꯗ ꯃꯇꯦꯡ ꯄꯥꯡꯕꯤꯌꯨ꯫ ꯐꯥꯔꯕ ꯄꯣꯠꯂꯝꯁꯤꯡ ꯃꯤꯌꯥꯝ ꯈꯪꯅ ꯃꯥꯡꯍꯟꯒꯅꯤ ꯐꯣꯡꯗꯣꯛꯈꯤ꯫ ꯌꯣꯟꯕ ꯌꯥꯗ꯭ꯔꯦ ꯍꯥꯏꯔꯤꯕ ꯄꯣꯠꯁꯛꯁꯦ, ꯃꯁꯤ ꯌꯣꯟꯅꯅꯕ ꯊꯧꯔꯥꯡ ꯇꯧꯔꯝꯕꯒꯤꯗꯃꯛ, ꯇ꯭ꯔꯥꯟꯁꯄꯣꯔꯇꯦꯁꯟ ꯇꯧꯔꯝꯕꯒꯤꯗꯃꯛ ꯗꯤꯄꯥꯔꯠꯃꯦꯟ ꯑꯃꯒꯤ ꯃꯊꯛꯇ ꯀꯔꯝꯕ ꯆꯩꯔꯥꯛ ꯄꯤꯕ ꯌꯥꯕꯒꯦ ꯍꯥꯏꯕꯁꯦ ꯑꯊꯨꯕ ꯃꯇꯝꯒꯤ ꯃꯅꯨꯡꯗ ꯈꯪꯍꯟꯖꯔꯒꯅꯤ꯫ ꯃꯅꯤꯄꯨꯔ ꯁꯔꯀꯥꯔꯒꯤ ꯑꯌꯥꯕ ꯑꯃ ꯂꯧꯔꯒ ꯑꯩꯈꯣꯏꯅ ꯉꯁꯤ ꯁꯤꯖ ꯇꯧꯔꯤꯕ, ꯐꯥꯔꯤꯕ ꯄꯣꯠꯂꯝꯁꯤꯡ ꯑꯁꯦ ꯃꯅꯤꯄꯨꯔ ꯄ꯭ꯔꯖꯥ ꯃꯤꯌꯥꯝ ꯃꯃꯥꯡꯗ, ꯑꯗꯨꯒ ꯐꯥꯕꯤꯔꯤꯕ ꯀ꯭ꯂꯕ ꯑꯃꯗꯤ ꯃꯇꯦꯡ ꯄꯥꯡꯕꯤꯔꯤꯕ ꯚꯣꯂꯟꯇꯤꯌꯔꯁꯤꯡꯒꯤ ꯃꯃꯥꯡꯗ ꯄꯨꯊꯣꯛꯇꯨꯅ ꯑꯩꯍꯥꯛꯅ ꯗꯦꯃꯦꯖ ꯇꯧꯅꯕꯒꯤꯗꯃꯛꯇ ꯑꯊꯨꯕ ꯃꯇꯝꯒꯤ ꯃꯅꯨꯡꯗ ꯑꯩꯈꯣꯏꯒꯤ ꯗꯤꯄꯥꯔꯠꯃꯦꯟꯒꯤ ꯃꯥꯏꯀꯩꯗꯒꯤ ꯄꯥꯡꯊꯣꯛꯆꯔꯒꯅꯤ꯫ ꯃꯅꯤꯄꯨꯔ ꯑꯃꯗꯤ ꯇ꯭ꯔꯤꯄꯨꯔꯥꯕꯨ ꯏꯟꯗꯤꯌꯥꯅ ꯅꯝꯗꯨꯅ ꯂꯧꯁꯤꯟꯈꯤ ꯍꯥꯏꯕꯒꯤ ꯃꯥꯌꯣꯛꯇ ꯑꯥꯏꯟꯅ ꯊꯤꯡꯈ꯭ꯔꯕ ꯃꯅꯤꯄꯨꯔꯒꯤ ꯂꯥꯜꯍꯧꯂꯨꯞ ꯇꯔꯨꯛꯅ ꯁꯦꯝꯕ ꯀꯣꯑꯣꯔꯗꯤꯅꯦꯇꯤꯡ ꯀꯃꯤꯇꯤ, ꯀꯣꯔꯀꯣꯝ ꯑꯃꯗꯤ ꯅꯦꯁꯅꯦꯜ ꯂꯤꯕꯔꯦꯁꯟ ꯐ꯭ꯔꯟꯠ ꯑꯣꯐ ꯇ꯭ꯔꯤꯄꯨꯔꯥꯅ ꯑꯣꯛꯇꯣꯕꯔꯒꯤ ꯇꯥꯡ 15ꯗ ꯃꯅꯤꯄꯨꯔ ꯑꯃꯗꯤ ꯇ꯭ꯔꯤꯄꯨꯔꯥꯗ ꯄꯨꯡ 18ꯒꯤ ꯖꯦꯅꯔꯦꯜ ꯁ꯭ꯇ꯭ꯔꯥꯏꯛ ꯀꯧꯈ꯭ꯔꯦ꯫ ꯀꯣꯔꯀꯣꯝ ꯑꯃꯗꯤ ꯅꯦꯁꯅꯦꯜ ꯂꯤꯕꯔꯦꯁꯟ ꯐ꯭ꯔꯟꯠ ꯑꯣꯐ ꯇ꯭ꯔꯤꯄꯨꯔꯥꯒꯤ ꯑꯄꯨꯟꯕ ꯁ꯭ꯇꯦꯠꯃꯦꯟꯠ ꯑꯗꯨꯒꯤ ꯃꯇꯨꯡ ꯏꯟꯅ, ꯖꯦꯅꯔꯦꯜ ꯁ꯭ꯇ꯭ꯔꯥꯏꯛ ꯑꯁꯤ ꯑꯣꯛꯇꯣꯕꯔꯒꯤ ꯇꯥꯡ 14ꯒꯤ ꯑꯍꯤꯡ ꯅꯣꯡꯌꯥꯏꯗꯒꯤ ꯑꯣꯛꯇꯣꯕꯔꯒꯤ ꯇꯥꯡ 15ꯒꯤ ꯅꯨꯃꯤꯗꯥꯡ ꯄꯨꯡ 6 ꯐꯥꯎꯕ ꯆꯠꯊꯒꯅꯤ ꯍꯥꯏꯔꯤ꯫ ꯖꯦꯅꯔꯦꯜ ꯁ꯭ꯇ꯭ꯔꯥꯏꯛ ꯑꯁꯤꯒꯤ ꯃꯅꯨꯡꯗ ꯃꯦꯗꯤꯀꯦꯜ ꯋꯥꯇꯔ ꯁꯄ꯭ꯂꯥꯏ, ꯃꯦꯗꯤꯌꯥ ꯑꯃꯗꯤ ꯙꯔꯃꯒ ꯃꯔꯤ ꯂꯩꯅꯕꯁꯤꯡ ꯊꯕꯛ ꯊꯧꯔꯝꯁꯤꯡ ꯀꯣꯝꯊꯣꯛꯀꯅꯤ ꯍꯥꯏꯔꯤ꯫ ꯆꯦꯔꯣꯜ ꯑꯁꯤꯅ ꯃꯈꯥ ꯇꯥꯅ ꯐꯣꯡꯗꯣꯔꯛꯄꯗ, ꯏꯟꯗꯤꯌꯥꯒꯤ ꯑꯇꯩ ꯁ꯭ꯇꯦꯠꯀꯨꯝꯅ ꯃꯅꯤꯄꯨꯔ ꯏꯟꯗꯤꯌꯥꯗ ꯄꯨꯡꯄꯨꯟ ꯄꯨꯟꯈꯤꯕ ꯅꯠꯇꯦ꯫ ꯏꯟꯗꯤꯌꯥꯗ ꯇꯤꯟꯈꯤꯕ ꯃꯇꯝꯗ ꯃꯅꯤꯄꯨꯔꯒꯤ ꯀꯟꯁꯇꯤꯇ꯭ꯌꯨꯁꯟ ꯂꯩꯖꯈꯤ ꯑꯃꯗꯤ ꯃꯤꯌꯥꯝꯅ ꯁꯦꯝꯕ ꯁꯔꯀꯥꯔ ꯂꯩꯈꯤ ꯍꯥꯏꯔꯤ꯫ ꯃꯤꯌꯥꯝꯅ ꯁꯦꯝꯕ ꯁꯔꯀꯥꯔ ꯂꯤꯡꯈꯤꯕ ꯑꯁꯤ ꯏꯟꯗꯤꯌꯥꯅ ꯂꯤꯡꯗ꯭ꯔꯤꯉꯩ ꯆꯍꯤ 2ꯒꯤ ꯃꯃꯥꯡꯗꯒꯤ ꯂꯩꯔꯛꯈꯤꯕꯅꯤ꯫ ꯚꯥꯔꯠ ꯁꯔꯀꯥꯔꯅ ꯃꯅꯤꯄꯨꯔꯒꯤ ꯅꯤꯡꯊꯧ ꯁꯤꯂꯣꯡꯗ ꯀꯧꯗꯨꯅ ꯍꯥꯎꯁ ꯑꯦꯔꯦꯁ ꯇꯧꯔꯒ ꯅꯝꯗꯨꯅ ꯃꯥꯔꯖꯔ ꯑꯦꯒ꯭ꯔꯤꯃꯦꯟꯠ ꯁꯍꯤ ꯇꯧꯗꯨꯅ ꯂꯧꯁꯤꯟꯈꯤꯕꯅꯤ꯫ 1949ꯒꯤ ꯁꯦꯞꯇꯦꯝꯕꯔꯒꯤ ꯇꯥꯡ 21ꯗ ꯁꯍꯤ ꯇꯧꯈ꯭ꯔꯕ ꯃꯇꯨꯡꯗ 1949ꯒꯤ ꯑꯣꯛꯇꯣꯕꯔꯒꯤ ꯇꯥꯡ 15ꯗꯒꯤ ꯆꯠꯅꯕ ꯍꯧꯈꯤꯕꯅꯤ ꯍꯥꯏꯔꯤ꯫ ꯇ꯭ꯔꯤꯄꯨꯔꯥꯒꯤ ꯑꯣꯏꯅꯁꯨ ꯈ꯭ꯋꯥꯏꯗꯒꯤ ꯑꯔꯣꯏꯕ ꯅꯤꯡꯊꯧ ꯕꯤꯀ꯭ꯔꯃꯀꯤꯁꯣꯔ ꯃꯥꯅꯤꯀ꯭ꯌ ꯗꯦꯕ ꯕꯔꯃꯥꯅ 1947ꯇ ꯁꯤꯈ꯭ꯔꯕ ꯃꯇꯨꯡꯗ ꯃꯍꯥꯛꯀꯤ ꯄꯤꯛꯂꯤꯕ ꯃꯆꯥꯅꯨꯄꯥꯅ ꯃꯍꯥꯔꯥꯅꯤ ꯀꯟꯆꯟ ꯕ꯭ꯔꯍ꯭ꯃ ꯗꯦꯕꯤꯒꯤ ꯃꯇꯦꯡꯅ ꯅꯤꯡꯊꯧ ꯑꯣꯏꯈꯤ ꯍꯥꯏꯔꯤ꯫ 1949ꯒꯤ ꯁꯦꯞꯇꯦꯝꯕꯔꯒꯤ ꯇꯥꯡ 9ꯗ ꯇ꯭ꯔꯤꯄꯨꯔꯥ ꯃꯔꯖꯔ ꯑꯦꯒ꯭ꯔꯤꯃꯦꯟꯠ ꯁꯍꯤ ꯇꯧꯈꯤ, ꯂꯣꯏꯅꯅ 1949ꯒꯤ ꯑꯣꯛꯇꯣꯕꯔꯒꯤ ꯇꯥꯡ 15ꯗꯒꯤ ꯆꯠꯅꯕ ꯍꯧꯈꯤ꯫ 1952 ꯐꯥꯎꯕ ꯏꯟꯗꯤꯌꯥꯅ ꯃꯥꯔꯁꯦꯜ ꯔꯨꯜ ꯆꯂꯥꯏꯈꯤ꯫ ꯆꯦꯔꯣꯜ ꯑꯁꯤꯅ ꯃꯈꯥ ꯇꯥꯅ ꯐꯣꯡꯗꯣꯔꯛꯄꯗ, ꯀꯣꯔꯀꯣꯝ ꯑꯃꯗꯤ NLFTꯅ ꯃꯅꯤꯄꯨꯔ ꯑꯃꯗꯤ ꯇ꯭ꯔꯤꯄꯨꯔꯥ ꯃꯤꯌꯥꯝꯗ ꯑꯄꯨꯟꯕ ꯄꯥꯡꯒꯜ ꯑꯃ ꯁꯥꯒꯠꯅꯅꯕ ꯈꯪꯍꯜꯂꯛꯂꯤ꯫ ꯁ꯭ꯋꯤꯠꯖꯔꯂꯦꯟꯒꯤ ꯀꯣꯅꯨꯡ ꯕꯔꯟꯗ ꯌꯨꯅꯤꯚꯔꯁꯦꯜ ꯄꯣꯁꯇꯦꯜ ꯌꯨꯅꯤꯌꯟ ꯂꯤꯡꯈꯠꯈꯤꯕꯗꯒꯤ ꯍꯧꯗꯨꯅ ꯋꯥꯔꯜ ꯄꯣꯁ ꯗꯦꯒꯤ ꯊꯧꯔꯝ ꯄꯥꯡꯊꯣꯛꯇꯨꯅ ꯂꯥꯛꯄ ꯑꯗꯨ ꯃꯅꯤꯄꯨꯔꯗꯁꯨ ꯍꯦꯗ ꯄꯣꯁ ꯑꯣꯐꯤꯁ ꯏꯝꯐꯥꯜꯅ ꯁꯤꯟꯗꯨꯅ ꯋꯥꯔꯜ ꯄꯣꯁ ꯗꯦꯒꯤ ꯊꯧꯔꯝ ꯄꯥꯡꯊꯣꯛꯈ꯭ꯔꯦ꯫ ꯃꯥꯂꯦꯝꯒꯤ ꯑꯣꯏꯅ ꯂꯩꯕꯥꯛ 192ꯗ ꯑꯣꯛꯇꯣꯕꯔꯒꯤ ꯇꯥꯡ 9ꯗ ꯊꯧꯔꯝ ꯑꯁꯤ ꯄꯥꯛ ꯁꯟꯅ ꯄꯥꯡꯊꯣꯛꯅꯔꯤ꯫ ꯃꯅꯤꯄꯨꯔꯒꯤ ꯑꯣꯏꯅ ꯅꯦꯁꯅꯦꯜ ꯄꯣꯁꯇꯦꯜ ꯋꯤꯛꯀ ꯃꯔꯤ ꯂꯩꯅꯅ ꯊꯥ ꯑꯁꯤꯒꯤ ꯇꯥꯡ 15 ꯐꯥꯎꯕ ꯅꯨꯃꯤꯠ 7ꯅꯤ ꯆꯨꯞꯅ ꯊꯧꯔꯝ ꯑꯁꯤ ꯄꯥꯡꯊꯣꯛꯀꯅꯤ ꯍꯥꯏꯔꯤ꯫ ꯊꯧꯔꯝꯒ ꯃꯔꯤ ꯂꯩꯅꯅ ꯍꯦꯗ ꯄꯣꯁ ꯑꯣꯐꯤꯁ ꯏꯝꯐꯥꯜꯗ ꯑꯆꯝꯕ ꯊꯧꯔꯝ ꯑꯃ ꯄꯥꯡꯊꯣꯛꯈꯤ꯫ ꯊꯧꯔꯝ ꯑꯗꯨꯗ ꯏꯟꯗꯤꯌꯟ ꯄꯣꯁꯇꯦꯜ ꯁꯥꯔꯚꯤꯁꯇ ꯂꯩꯕ ꯃꯀꯣꯛ ꯊꯣꯡꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯊꯧꯔꯝ ꯄꯥꯡꯊꯣꯛꯂꯕ ꯃꯇꯨꯡꯗ ꯏꯝꯐꯥꯜ ꯄꯣꯁ ꯑꯣꯐꯤꯁꯀꯤ ꯄꯣꯁ ꯃꯥꯁꯇꯔ Th ꯒꯣꯖꯦꯟꯗ꯭ꯔꯣꯅ ꯂꯨꯆꯤꯡꯗꯨꯅ ꯄꯣꯁ ꯑꯣꯐꯤꯁ ꯑꯁꯤꯅ ꯃꯤꯌꯥꯝꯒꯤꯗꯃꯛꯇ ꯄꯥꯏꯈꯠꯂꯤꯕ ꯊꯕꯛ ꯊꯧꯔꯝꯁꯤꯡ ꯄꯥꯎꯃꯤꯁꯤꯡꯗ ꯌꯦꯡꯍꯟꯈꯤ꯫ ꯄꯥꯂꯟ ꯊꯧꯔꯝ ꯑꯁꯤꯒ ꯃꯔꯤ ꯂꯩꯅꯅ ꯏꯝꯐꯥꯜ ꯍꯦꯗ ꯄꯣꯁ ꯑꯣꯐꯤꯁꯀꯤ ꯗꯤꯔꯦꯛꯇꯔ T ꯃꯅꯤꯡꯊꯥꯡꯅ ꯃꯅꯤꯄꯨꯔꯗ ꯄꯣꯁꯇꯦꯜ ꯁꯥꯔꯚꯤꯁ ꯍꯧꯗꯣꯔꯛꯄꯗꯒꯤ ꯍꯧꯅ ꯉꯁꯤ ꯐꯥꯎꯕ ꯀꯠꯊꯣꯛꯄꯒ ꯂꯣꯏꯅꯅ ꯊꯕꯛ ꯄꯥꯡꯊꯣꯛꯇꯨꯅ ꯂꯥꯛꯂꯤ꯫ ꯃꯇꯨꯡꯗꯁꯨ ꯃꯤꯌꯥꯝꯒꯤ ꯌꯥꯏꯐꯅꯕ ꯊꯕꯛ ꯀꯌꯥ ꯄꯥꯏꯈꯠꯈꯤꯒꯅꯤ ꯍꯥꯏꯕꯅꯆꯤꯡꯕ ꯋꯥꯐꯝ ꯀꯌꯥ ꯊꯝꯈꯤ꯫ Assure the people of Manipur our best service, our sincere and cooperative attitude from, not only from since the beginning we have been doing, but we'll be trying our best to serve the people of Manipur in the best possible way. World Post Day is to create awareness of the post office, postal service in people's life, in business lives, and the contribution of postal sector in the social and economic development of the people. Moirangthem Biswajit ꯀꯧꯕ ꯋꯥꯕꯒꯥꯏ ꯌꯥꯡꯕꯤ ꯃꯅꯤꯡꯗꯒꯤ ꯃꯤꯑꯣꯏ ꯑꯁꯤꯅ ꯀꯛꯆꯤꯡꯗꯒꯤ ꯋꯥꯕꯒꯥꯏ ꯇꯥꯟꯅ ꯌꯨ ꯂꯤꯇꯔ 80 ꯄꯨꯗꯨꯅ ꯂꯥꯛꯄ ꯃꯇꯝꯗ ꯀꯩꯔꯛ ꯑꯄꯨꯟꯕ ꯅꯤꯁꯥ ꯊꯤꯡꯕ ꯂꯨꯞ ꯑꯃꯗꯤ ꯑꯃꯗꯥꯅ ꯀꯩꯔꯛꯇꯒꯤ ꯐꯥꯔꯦ ꯍꯥꯏꯔꯤ꯫ ꯐꯥꯒꯠꯂꯕ ꯄꯣꯠꯂꯝꯁꯤꯡ ꯃꯩ ꯊꯥꯗꯨꯅ ꯃꯥꯡꯍꯟꯈ꯭ꯔꯦ꯫ ꯃꯤꯑꯣꯏ ꯑꯗꯨ ꯋꯥꯈꯜ ꯇꯥꯃꯤꯟꯅꯔꯕ ꯃꯇꯨꯡꯗ ꯏꯃꯨꯡ ꯃꯅꯨꯡꯒꯤ ꯃꯤꯑꯣꯏꯁꯤꯡꯗ ꯈꯨꯠꯁꯤꯟꯅꯈ꯭ꯔꯦ ꯍꯥꯏꯔꯤ꯫ ꯑꯃꯗꯥ ꯑꯃꯗꯤ ꯀꯩꯔꯛ ꯑꯄꯨꯟꯕ ꯅꯤꯁꯥ ꯊꯤꯡꯕ ꯂꯨꯞꯅ ꯆꯪꯁꯤꯜꯂꯛꯄ ꯈꯣꯡꯖꯪꯗ ꯃꯤꯌꯥꯝꯅ ꯃꯇꯦꯡ ꯄꯥꯡꯕꯤꯌꯨ ꯍꯥꯏꯅꯁꯨ ꯐꯣꯡꯗꯣꯔꯛꯂꯤ꯫ ꯂꯥꯏꯕꯨꯡꯗ ꯗꯨꯔꯒꯥ ꯂꯥꯠꯁꯤꯟꯕ ꯌꯥꯔꯣꯏ ꯍꯥꯏꯅ ꯎꯃꯪ ꯂꯥꯏ ꯀꯟꯕ ꯑꯄꯨꯟꯕ ꯂꯨꯞꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯃꯩꯇꯩꯁꯤꯡꯒꯤ ꯊꯥꯗꯣꯛꯅꯕ ꯌꯥꯗ꯭ꯔꯕ ꯂꯥꯏ ꯍꯔꯥꯎꯕ ꯑꯃꯗꯤ ꯂꯥꯏꯕꯨꯡꯒꯤ ꯁꯛꯇꯝꯗ ꯑꯌꯦꯠꯄ ꯑꯀꯥꯏꯕ ꯇꯧꯗꯅꯅꯕ ꯈꯪꯍꯜꯂꯛꯂꯤ꯫ ꯐꯨꯔꯨꯞꯀꯤ ꯁꯛꯇꯝꯗ ꯁꯤꯡꯅꯔꯛꯄ ꯆꯠꯅꯕꯤꯗ ꯁꯤꯡꯆꯦꯞ ꯊꯥꯖꯤꯟꯅꯅꯕ ꯍꯣꯠꯅꯔꯛꯄꯁꯤꯡ ꯂꯩꯕꯥꯛ ꯃꯤꯌꯥꯝꯅ ꯇꯨꯃꯤꯟꯅ ꯂꯩꯊꯣꯛꯐꯝ ꯊꯣꯛꯇꯦ꯫ ꯂꯥꯏꯕꯨꯡꯗ ꯗꯨꯔꯒꯥ ꯂꯥꯠꯄ ꯊꯤꯡꯕꯤꯌꯨ ꯍꯥꯏꯔꯤ꯫ ꯇ꯭ꯔꯥꯐꯤꯛ ꯄꯨꯂꯤꯁꯀꯤ ꯑꯅꯧꯕ ꯅꯤꯇꯤ ꯅꯤꯌꯣꯝ ꯑꯃ ꯆꯠꯅꯕ ꯍꯧꯔꯛꯄꯗꯒꯤ ꯏꯝꯐꯥꯜ ꯁꯤꯇꯤꯗ ꯍꯥꯟꯅꯗꯒꯤ ꯍꯦꯟꯅ ꯇ꯭ꯔꯥꯐꯤꯛ ꯖꯥꯝ ꯊꯣꯛꯄ ꯍꯦꯟꯒꯠꯂꯛꯂꯦ꯫ ꯇ꯭ꯔꯥꯐꯤꯛ ꯑꯥꯏꯂꯦꯟꯁꯤꯡꯗ ꯂꯝꯕꯤ ꯅꯥꯝꯃ ꯄꯨꯟꯅ ꯊꯤꯡꯖꯤꯜꯂꯒ ꯅꯥꯝꯃ ꯈꯛꯇꯪꯗ ꯃꯤ ꯆꯠꯍꯟꯕꯒꯤ ꯊꯕꯛ ꯆꯠꯊꯔꯛꯄ ꯑꯁꯤꯅ ꯀꯤꯂꯣꯃꯤꯇꯔ ꯃꯈꯥꯏꯔꯣꯝ ꯁꯥꯡꯕ ꯒꯕꯔꯅꯔ ꯔꯥꯖꯚꯕꯟꯗꯒꯤ PWD office ꯃꯃꯥꯡ ꯐꯥꯎꯕ ꯆꯠꯅꯅꯕ ꯍꯣꯠꯅꯔꯛꯄꯗ ꯄꯨꯡ 1ꯔꯣꯝ ꯃꯇꯝ ꯃꯥꯡꯅꯔꯦ꯫ ꯇ꯭ꯔꯥꯐꯤꯛ ꯄꯨꯂꯤꯁꯀꯤ ꯑꯅꯧꯕ ꯁꯤꯁꯇꯦꯝ ꯑꯁꯤꯗ ꯃꯤꯑꯣꯏ ꯀꯌꯥꯅ ISTVꯒꯤ ꯇꯦꯂꯤꯐꯣꯟꯗ ꯐꯥꯎꯕ ꯄꯦꯟꯗꯕ ꯐꯣꯡꯗꯣꯛꯅꯔꯛꯂꯤ꯫ ꯀꯔꯝꯕ ꯑꯅꯧꯕ ꯊꯧꯁꯤꯜꯅꯣ ꯍꯥꯏꯅ ꯍꯪꯅꯔꯛꯄꯒ ꯂꯣꯏꯅꯅ ꯃꯑꯣꯡ ꯃꯔꯤꯟ ꯇꯥꯗꯕ ꯃꯤꯌꯥꯝꯕꯨ ꯍꯦꯟꯅ ꯋꯥꯍꯟꯒꯗꯕ ꯇ꯭ꯔꯥꯐꯤꯛ ꯁꯤꯁꯇꯦꯝ ꯆꯠꯅꯍꯟꯕꯒꯤ ꯃꯍꯨꯠꯇ ꯊꯕꯛ ꯄꯥꯏꯈꯠꯇ꯭ꯔꯤꯉꯩꯗ ꯃꯨꯟꯅ ꯈꯟꯊꯔꯒ ꯊꯕꯛ ꯄꯥꯏꯈꯠꯍꯟꯅꯤꯡꯕꯒꯤ ꯑꯄꯥꯝꯕꯁꯤꯡ ꯊꯝꯂꯛꯂꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯀꯗꯥ ꯑꯃꯗꯤ ꯑꯦꯝꯁꯨꯅ ꯂꯨꯄꯥ ꯂꯥꯈ 1,20,000ꯂꯣꯝꯒꯤ ꯑꯣꯏꯒꯗꯕ ꯈꯩꯅꯤ ꯐꯥꯔꯦ꯫ ISTVꯒꯤ ꯄꯥꯎ ꯃꯤꯠꯌꯦꯡ ꯇꯥꯕꯤꯔꯤꯕꯁꯤꯡ ꯑꯃꯨꯛ ꯍꯟꯅ ꯈꯨꯔꯨꯝꯖꯔꯤ꯫